ꯇꯧꯖꯔꯣꯏꯕꯅꯦ ꯏꯆꯟꯅ ꯌꯥꯗꯕꯅꯦ ꯍꯥꯄꯥ ꯅꯨ ꯌꯥꯔꯦ ꯍꯥꯏ ꯃꯌꯥꯝ ꯉꯁꯤꯁꯨ ꯑꯅꯧꯕ ꯚꯤꯗꯤꯑꯣ ꯑꯃ ꯄꯨꯔꯒ ꯂꯥꯛꯑꯦ ꯏꯆꯦꯒ ꯉꯁꯤꯗꯤ ꯑꯣꯛꯁꯥ ꯊꯣꯡꯕ ꯑꯣꯏꯅ ꯆꯥꯁꯦꯅ ꯏꯆꯦꯁꯦ ꯑꯩꯅ ꯀꯧꯔꯦ ꯏꯆꯦ ꯂꯥꯛꯑꯦ ꯑꯗꯣ ꯃꯥ ꯃꯁꯥꯁꯦ ꯈꯔ ꯀꯩ ꯍꯥꯏꯇꯥꯔꯦ ꯈꯣꯡ ꯈꯨꯠꯇ ꯏꯅꯨꯡ ꯅꯨꯡꯉꯥꯏꯇꯕ ꯍꯥꯏꯇꯥꯔꯦ ꯑꯗꯨ ꯃꯥ ꯈꯔ ꯍꯩꯅꯤꯡꯗꯦꯕꯀꯣ ꯑꯗꯣ ꯉꯁꯤꯒꯤ ꯃꯊꯦꯜꯁꯦ ꯏꯆꯦ ꯍꯥꯏꯔꯣ ꯈꯔ ꯍꯩꯅꯤꯡꯅꯕ ꯁꯤꯗ ꯑꯣꯛꯁꯥ ꯊꯣꯡꯕ ꯑꯃ ꯂꯩꯔꯦ ꯁꯤꯗ ꯏꯔꯣꯟꯕ ꯑꯃ ꯂꯩꯔꯦ ꯀꯩ ꯏꯔꯣꯝꯕꯅꯣ ꯑꯁꯤꯅ ꯌꯣꯡꯆꯥꯛꯀ ꯑꯂꯨ ꯏꯔꯣꯟꯕ ꯑꯁꯤꯅ ꯁꯥ ꯃꯔꯣꯏ ꯁꯤꯅ ꯏꯆꯦꯅ ꯀꯣꯠꯅꯕ ꯁꯥꯏꯗꯅꯕ ꯑꯗꯨ ꯑꯩꯒꯤꯗꯤ ꯁꯤꯗ ꯂꯩꯖꯔꯦ ꯕꯤꯄꯤꯒꯤ ꯍꯤꯗꯥꯛꯅꯦ ꯁꯤꯅ ꯑꯩꯗꯤ ꯁꯤꯗ ꯂꯩꯔꯦ ꯑꯩꯗꯤ ꯀꯣꯕꯤ ꯂꯩꯔꯦ ꯃꯣꯔꯣꯛ ꯑꯗꯩ ꯁꯥꯕ ꯑꯣꯛꯁꯥ ꯊꯣꯡꯕ ꯈꯥꯡꯅꯕ ꯃꯍꯤ ꯅꯠꯇ꯭ꯔꯁꯤ ꯑꯣꯛꯁꯥ ꯊꯣꯡꯕ ꯃꯍꯤꯁꯤꯗ ꯂꯩꯔꯦ ꯏꯟꯖꯥꯡ ꯃꯍꯤꯁꯤꯗ ꯂꯩꯔꯦ ꯑꯗꯨꯗꯤ ꯍꯧꯖꯤꯜꯂꯁꯤꯅꯀꯣ ꯆꯥꯅꯤꯡꯕꯅ ꯈꯛ ꯈꯛ ꯆꯤꯡꯉꯦ ꯃꯅꯝꯁꯦ ꯌꯥꯗ꯭ꯔꯤꯁꯦ ꯈꯥꯡ ꯂꯥꯡ ꯉꯝꯃꯛꯇ꯭ꯔꯦ ꯈꯔ ꯇꯩꯁꯜꯂꯕ ꯌꯥꯕ ꯑꯗꯨꯗꯤ ꯏꯔꯣꯝꯕ ꯂꯧꯁꯜꯂꯒꯦ ꯏꯔꯣꯝꯕꯅ ꯍꯥꯟꯅ ꯐꯥꯁ ꯇꯧꯅꯕ ꯐꯥꯁ ꯏꯔꯣꯝꯕ ꯈꯛ ꯏꯟꯕꯗꯤ ꯁꯥꯎꯔꯛꯀꯅꯤꯅꯦꯀꯣ ꯑꯣꯛꯁꯥ ꯄꯤꯁ ꯐꯖꯕ ꯑꯃ ꯍꯥꯞꯆꯜꯂꯦ ꯏꯆꯦꯁꯨ ꯍꯥꯞꯆꯜꯂꯣ ꯀꯔꯝꯕ ꯆꯥꯅꯤꯡꯉꯦ ꯌꯣꯡꯆꯥꯛ ꯃꯔꯨ ꯍꯥꯞꯀꯦ ꯌꯣꯡꯆꯥꯛ ꯃꯔꯨ ꯍꯥꯞꯄꯒꯦ ꯍꯥꯞꯄꯒꯦ ꯇꯧꯔꯁꯤꯅꯦ ꯁꯦ ꯃꯌꯥꯝ 이런바 구하우지야. 사지 마 그러자. 짠 남자 못 만게. 맛보들아. 고맙네. Nó mấy câu cái quậy. Cái đâu là. Nên sao có ra đây để mình ra đây. Mà Anh sao chả. Mà đi nằm là chỗ đó sao nó cứ năng kháng gì á. Không cho nó chấm bạc. Anh đi luôn rồi đấy. Ông Trang mua cầm tấu à? Không. Làm lắm lại. Cái này em cháu đây. Ăn cơ. Mà không. Không được. Bóng mới thu là cái xài vậy. Làm hỏi. Challenge sau đó quay để coi sao. Anh để hỏi nó sẽ đến. Mặc tre bạn. Ngâm ta. Ui dù cổ nghe. Hả? Làm ra. Hỏi không? Yongchak cả hộp mà nó đấy. Cái nào luôn. Cá gì nó chậm. Pha xong rồi đó. Oksha thùng nó dùng trà bạc. Yongchak mua hộp được. Nóng chơi đâu nữa cái trà được. Hộp bún đó. Xem mà thằng trà đâu thì nuôi trà đâu được. Video làm gì cả. Bây giờ ít thùng cái gì vậy? Bây giờ áp
ꯑꯩꯁꯨ ꯐꯅ ꯐꯖꯅ ꯆꯥꯔꯛꯑꯃꯤꯅ ꯕꯤꯄꯤꯗꯤ ꯐꯖꯔꯛꯑꯃꯅꯦꯕ ꯑꯩ ꯇꯣꯏꯅ ꯆꯥꯕ ꯌꯥꯗꯦꯕ ꯌꯥꯝꯃꯕꯗ ꯊꯥ ꯑꯃꯗ ꯑꯅꯤꯔꯛ ꯑꯗꯨꯃꯥꯏꯅ ꯆꯥꯕ ꯌꯥꯏ ꯉꯁꯤꯁꯦ ꯏꯆꯦ ꯍꯥꯎꯏꯕꯣ ꯃꯁꯛ ꯈꯪꯗꯕ ꯑꯣꯛꯄꯨꯗꯤ ꯃꯁꯛ ꯈꯪꯕ ꯑꯣꯛꯅ ꯍꯥꯎ ꯂꯩꯔꯝꯃꯦ ꯅꯪ ꯇꯥꯆꯧꯅ ꯊꯣꯡꯕ ꯍꯩꯕꯩ ꯅꯠꯇꯕ ꯑꯣꯖꯥꯔꯤꯅ ꯍꯩꯕ ꯑꯣꯏꯔꯝꯅꯤꯌꯦ ꯈꯥꯕꯨꯝ ꯊꯝꯗꯅ ꯋꯥ ꯉꯥꯡꯉꯝꯗꯕ ꯏꯕꯨꯡꯅ ꯊꯣꯡꯕꯤꯕꯩꯅꯤꯗ ꯁꯥꯁꯨ ꯐꯖꯕ ꯉꯟꯇꯥ ꯂꯥꯛꯑꯒ ꯏꯕꯨꯡꯅ ꯂꯣꯏ ꯊꯣꯡꯕꯤꯔꯦ ꯑꯗꯣ ꯑꯣꯛꯁꯥ ꯃꯌꯥꯝ ꯏꯔꯣꯟꯕ ꯂꯧꯔꯣ ꯍꯥꯎꯔꯦ ꯄꯪꯆꯥ ꯆꯥꯁꯜꯂꯣ ꯄꯨꯛꯇꯩꯕꯧ ꯒꯨꯠ ꯑꯔꯦ ꯍꯥꯎꯕꯩ ꯆꯥꯡꯁꯦ ꯃꯣꯔꯣꯛ ꯃꯆꯦꯠ ꯌꯥꯝ ꯁꯥꯔꯦ ꯑꯥꯎ ꯆꯥꯁꯜꯂꯣ ꯅꯥꯎꯗꯤ ꯑꯩꯉꯣꯟꯗ ꯇꯞꯄꯤꯔꯛꯑꯦ ꯅꯥꯎ ꯆꯥꯕꯗ ꯀꯤꯕꯗꯤ ꯀꯤꯔꯕꯣ ꯑꯣꯛꯁꯥ ꯃꯍꯥꯎꯗꯤ ꯇꯤꯈꯠꯇ ꯆꯥꯖꯜꯂꯨ ꯍꯣꯔꯦꯟ ꯋꯥꯟꯊꯈ꯭ꯔꯗꯤ ꯋꯥꯡꯈꯠꯂꯛꯑꯗꯤ ꯃꯣꯔꯣꯛ ꯐꯥꯅꯝꯅꯦ ꯃꯨꯛꯕꯥꯡ ꯆꯥꯕꯗ ꯕꯤꯄꯤ ꯄꯣꯈꯥꯏꯔꯦ ꯑꯩꯗꯤ ꯃꯥ ꯏꯆꯟꯗꯨꯅꯅꯤ ꯀꯥꯏꯅ ꯑꯩꯅꯗꯤ ꯇꯧꯖꯔꯣꯏ ꯍꯥꯏꯕꯅꯤ ꯏꯆꯟꯅ ꯌꯥꯗꯕꯩꯅꯦ ꯑꯩꯗꯣ ꯑꯩꯅꯗꯤ ꯇꯧꯖꯔꯣ ꯏꯆꯟ ꯌꯥꯗꯕꯅꯤ ꯍꯥꯏꯅꯤꯕ ꯑꯩꯅ ꯑꯃꯨꯛ ꯀꯩ ꯈꯨꯝꯃꯛꯀꯅꯤ ꯈꯪꯕ꯭ꯔꯥ ꯀꯩ ꯈꯨꯝꯃꯛꯇꯧ ꯃꯥꯟꯒꯦꯕ ꯀꯔꯤ ꯈꯨꯝꯃꯛꯇꯧꯕ ꯃꯥꯅꯗꯤ ꯆꯥꯅꯤꯡꯗꯦ ꯍꯥꯏꯔꯒ ꯁꯨꯃꯥꯏꯅ ꯇꯧꯔꯛꯑꯦ ꯍꯥꯏꯗꯣꯏꯕ ꯍꯥꯄꯛꯑꯅꯨ ꯌꯥꯔꯦ ꯍꯜꯂꯣ ꯏꯔꯣꯟꯕ ꯌꯣꯡꯆꯥꯛ ꯃꯔꯨꯗꯣ ꯃꯔꯤꯡꯗꯒꯤ ꯏꯅꯦꯁꯤꯡꯅ ꯌꯥꯈ꯭ꯔꯕꯅꯦ ꯌꯥꯅꯤ ꯃꯔꯤꯡꯗꯒꯤ ꯏꯅꯦꯁꯤꯡꯅ ꯌꯣꯟꯕ ꯀꯨꯝꯃꯛꯄꯅꯦꯕ ꯁꯤ ꯌꯣꯡꯆꯥꯛꯁꯦ
ꯃꯔꯨꯗꯤ ꯐꯖꯗ꯭ꯔꯥ ꯍꯧꯖꯤꯛ ꯍꯥꯎꯔ ꯃꯣꯏ sila tayo mo na sa away ko. Masarap. Namdraba. Mấy anh đây. Ra. Belum terus kalau dengan. Namdraba. Saram dumuman. Kita jauh jangan dumuman enggak. Murok na tara si. Mana? Umurok. Hara. Hukot pa nga madaw mandre. Matuong ni sao. Masarap. Maru stick. Maru yak. Hindi pa sa. Kita kamera lagi na. Betul. Hawa na tabi da shinju daw ni. Shinju daw ni ba. Shinju oy chani nge ba. Taye kum ngamdaba. Saibdu loi ngamdraba. Kaino habi mana singju tawje. Hawai popa tawbido. Siya zanan. Ilang madu bawduro salo ay. Ay namte. Tao ngamdrado. Trabaho. Mantraba. Tabak sutra na isa. Sabs. Ihawa. Ay natin. Tabak wa na suru ra humang thukto ba. Hachang ngai ba. Hindi. Sindi po ako haway di kan. Ay na sa rin ay video de. Koy ni saru ke itan sa. Sani. No di pukam mo sa imagi pukam du. Asi am sa rin. Sabi kana ado yen sang yaw de bida. Thum ka cha. Ngambil jangja. Saya am ba. Sari mai hawi du. Murok tali so thum tali ga cha so ko. Cha pukam mai de lai lai ngam ngam. Ado pangan so kan lam. Sikte.
ꯉꯝꯃꯛꯇ꯭ꯔꯦ ꯏꯔꯣꯝꯕ ꯂꯣꯏꯁꯜꯂꯒꯦꯀꯣ ꯂꯣꯏꯁꯤꯜꯂꯣ ꯑꯁꯨꯛ ꯍꯥꯎꯕꯁꯤꯕꯨ ꯌꯣꯡꯆꯥꯛ ꯆꯥꯝꯃꯒꯤ ꯍꯥꯎꯇꯦꯕ ꯅꯠꯇꯕ ꯍꯥꯎꯕ ꯆꯜꯂꯛꯇꯕ ꯑꯩꯅ ꯉꯝꯃꯛꯇꯕ ꯍꯦꯟꯅꯕꯨ ꯌꯥꯔꯛꯇ꯭ꯔꯗꯤ ꯀꯥꯏꯗꯤ ꯆꯥꯕ ꯌꯥꯏ ꯄꯥꯡꯒꯟ ꯐꯔꯤꯃꯩꯆꯥꯕ ꯍꯥꯎꯕꯩ ꯋꯥꯅꯤ ꯆꯤꯟꯗꯗꯤ ꯉꯝꯗꯕꯗꯤ ꯂꯩꯇꯦ ꯄꯥꯡꯒꯟ ꯌꯥꯎꯗ꯭ꯔꯁꯨ ꯄꯥꯡꯒꯟ ꯌꯥꯎꯗ꯭ꯔꯁꯨ ꯆꯤꯜꯂꯣꯝꯗ ꯑꯣꯏ ꯆꯠꯈꯔꯦ ꯄꯥꯡꯒꯟꯗꯤ ꯌꯥꯎꯗ꯭ꯔꯕꯅꯤ ꯂꯥꯏꯔꯤꯛ ꯂꯥꯏꯁꯨ ꯕꯤꯑꯦꯒꯤ ꯋꯥ ꯉꯥꯡꯉꯦ ꯑꯗꯨꯒ ꯑꯁꯦꯡꯕ ꯉꯥꯡꯕꯗꯨꯅ ꯕꯤꯑꯦꯒꯤ ꯉꯥꯡꯉꯦ ꯍꯧꯖꯤꯛꯁꯦ ꯑꯩꯈꯣꯏꯅ ꯍꯧꯖꯤꯛꯁꯦ ꯑꯩꯈꯣꯏꯅ ꯇꯧꯔꯤꯕꯁꯤꯅꯦ ꯀꯩꯅꯣꯅꯦꯕ ꯀꯩꯁꯤ ꯌꯥꯝ ꯊꯧꯋꯦꯗ ꯃꯄꯥꯡꯒꯜꯁꯤ ꯌꯥꯝ ꯐꯩꯌꯦꯗ ꯃꯌꯥ ꯌꯥꯎꯗ꯭ꯔꯀꯥꯟꯗꯤ ꯎꯄꯥꯏ ꯂꯩꯇꯦꯕ ꯅꯠꯇ꯭ꯔꯣ ꯍꯣꯏ ꯑꯗꯨꯒ ꯆꯞ ꯃꯥꯟꯅꯔꯕꯅꯤ ꯑꯩꯈꯣꯏꯁꯦ ꯆꯤꯟꯗꯗꯤ ꯑꯗꯨꯝ ꯉꯥꯡꯅꯤ ꯆꯤꯟꯗꯗꯤ ꯑꯗꯨꯝ ꯀꯜꯂꯛꯀꯅꯤ ꯑꯣꯏꯔꯁꯨ ꯄꯥꯡꯒꯟꯗꯨ ꯌꯥꯎꯗ꯭ꯔꯕꯅꯤꯅ ꯀꯩ ꯃꯌꯥ ꯌꯥꯎꯗꯕꯒ ꯆꯞ ꯃꯥꯟꯅꯔꯤꯅꯤ ꯑꯗꯨꯗꯤ ꯃꯌꯥꯝ ꯉꯝꯗꯅ ꯇꯦꯠ ꯑꯗꯨꯝ ꯂꯣꯏꯁꯜꯂꯦ ꯏꯆꯦꯅ ꯂꯣꯏꯁꯟꯕꯗꯤ ꯅꯠꯇꯦ ꯑꯩꯅ ꯂꯣꯏꯁꯟꯕꯅꯤ ꯅꯪꯅ ꯈꯔ ꯅꯍꯥꯟꯅ ꯆꯥꯕꯗ ꯈꯔ ꯐꯕꯗꯨꯅ ꯐꯠꯇ꯭ꯔꯣ ꯈꯔ ꯌꯥꯝ ꯆꯥꯕꯗꯨꯅ ꯐꯠꯇ꯭ꯔꯣ ꯀꯌꯥꯝ ꯆꯥꯔꯒ ꯈꯌꯥꯝ ꯆꯥꯕꯤ ꯑꯄꯪꯕꯤꯗꯅ ꯑꯩꯅꯤ ꯀꯌꯥꯝ ꯆꯥꯕꯤ ꯑꯄꯪꯕꯤꯗꯣ ꯑꯗꯨꯗꯤ ꯃꯌꯥꯝ ꯑꯗꯨꯐꯥꯎꯗꯤ ꯍꯥꯏꯃꯟꯗ꯭ꯔꯣ ꯅꯪꯁꯨ ꯍꯥꯏꯃꯟꯕ꯭ꯔꯣ ꯆꯥꯛ ꯌꯥꯝ ꯆꯥꯕ ꯃꯤꯅ ꯑꯄꯪꯕꯤ ꯑꯣꯏꯔꯗꯤ ꯄꯥꯡꯒꯟ ꯀꯟꯕꯤꯗ ꯆꯥꯔꯒꯗꯕ ꯀꯟꯕꯅꯤ ꯆꯥꯗꯕ ꯃꯤꯅꯦ ꯃꯄꯥꯡꯒꯟ ꯀꯟꯂꯣꯏ ꯄꯥꯡꯒꯟ ꯀꯜꯂꯣꯏꯕ ꯆꯥꯕꯒꯤꯅꯦ ꯀꯜꯂꯤꯁꯤ ꯃꯣꯔꯣꯛꯁꯨ ꯌꯥꯝ ꯁꯥꯔꯦ ꯍꯥꯎꯁꯨ ꯌꯥꯝ ꯍꯥꯎꯈ꯭ꯔꯦ ꯉꯁꯤꯗꯤ ꯀꯔꯤ ꯇꯧꯁꯦꯕ ꯍꯩꯕꯤ ꯃꯅꯥ ꯁꯤꯡꯖꯨꯒ ꯂꯣꯏꯅꯅ ꯃꯊꯪ ꯑꯃꯨꯛ ꯂꯥꯛꯆꯔꯒꯦ ꯃꯌꯥꯝ ꯑꯗꯨꯗꯤ ꯃꯇꯝ ꯄꯨꯝꯅꯃꯛꯇꯀꯣ ꯑꯩꯈꯣꯏꯒꯤ ꯁꯕꯁꯀ꯭ꯔꯥꯏꯞ ꯇꯧꯗ꯭ꯔꯤꯕ ꯏꯆꯤꯟ ꯏꯅꯥꯎꯁꯤꯡꯅ ꯁꯕꯁꯀ꯭ꯔꯥꯏꯞ ꯑꯃꯃꯝꯇ ꯅꯝꯖꯟꯕꯤꯔꯝꯃꯣ ꯂꯥꯏꯛ ꯇꯧꯕꯤꯔꯝꯃꯣ ꯁꯤꯌꯥꯔ ꯇꯧꯕꯤꯔꯝꯃꯣ ꯑꯩꯈꯣꯏꯕꯨ ꯅꯨꯡꯁꯤꯕꯤꯌꯣ ꯑꯍꯜ ꯑꯣꯏꯔꯕ ꯏꯆꯦꯕꯨꯁꯨ ꯅꯨꯡꯁꯤꯕꯤꯌꯣ ꯅꯠꯇ꯭ꯔꯥ ꯏꯆꯟꯒꯤ ꯆꯦꯅꯦꯜꯁꯤꯗ ꯑꯃꯨꯛꯇꯪ ꯈꯨꯕꯤ ꯑꯃꯨꯛꯇꯪ ꯀꯤꯠ ꯂꯥꯎꯅ ꯅꯝꯕꯤꯔꯝꯃꯨ ꯅꯨꯡꯁꯤꯕꯤꯌꯨ ꯑꯗꯨ ꯍꯥꯏꯖꯔꯤ ꯃꯌꯥꯝ ꯑꯗꯨꯗꯤ ꯃꯇꯥꯡ ꯑꯁ꯭ꯋꯥꯏꯗ ꯂꯣꯏꯁꯤꯟꯖꯔꯒꯦ ꯃꯌꯥꯝ ꯕꯥꯏ ꯕꯥꯏꯗꯤ ꯈꯨꯠꯁꯦ ꯌꯥꯝꯅ ꯃꯣꯠꯂꯦ ꯑꯗꯨꯕꯨ ꯁꯣꯝꯁꯨꯅꯤꯅꯦ ꯁꯨꯃꯥꯏꯅ ꯇꯧꯔ ꯂꯣꯏꯔꯦ ꯂꯞ ꯌꯨ ꯇꯧꯔ ꯂꯣꯏꯔꯦ